ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯀꯨꯔꯤ ꯇꯔꯪ ꯍꯥꯏꯔꯤꯕ ꯋꯥꯔꯤ ꯑꯗꯨꯒꯤ ꯇꯔꯨꯛꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ ꯃꯇꯧ ꯑꯁꯨꯝꯅ ꯑꯖꯤꯠ ꯑꯃꯗꯤ ꯔꯣꯃꯤꯅꯥ ꯀꯅꯥꯒꯨꯝꯕ ꯑꯃ ꯂꯩꯁꯤꯜꯂꯒ ꯆꯪꯈꯤꯕꯗꯨ ꯎꯕꯗꯒꯤ ꯃꯈꯣꯏ ꯑꯅꯤꯁꯨ ꯄꯔꯞ ꯄꯔꯞ ꯆꯪꯁꯤꯜꯂꯤ ꯁꯨꯔꯨꯡ ꯑꯗꯣ ꯄꯨꯡꯃꯝ ꯃꯝꯂꯤꯕꯅꯤꯅ ꯃꯈꯣꯏꯅ ꯄꯥꯏꯔꯛꯂꯤꯕ ꯇꯣꯔꯆ ꯂꯥꯏꯠ ꯑꯗꯨꯅ ꯈꯔ ꯃꯈꯩꯗꯤ ꯉꯥꯜꯂꯤ ꯑꯁꯨꯝꯅ ꯃꯈꯣꯏꯅ ꯁꯨꯝ ꯆꯪꯁꯤꯜꯂꯛꯄꯗ ꯍꯧꯖꯤꯛ ꯃꯈꯣꯏꯅ ꯎꯈꯤꯕꯗꯨ ꯀꯔꯤꯁꯨ ꯂꯩꯔꯝꯗ꯭ꯔꯦ ꯃꯄꯥꯟꯂꯣꯝꯗꯒꯤꯅ ꯅꯈꯣꯏ ꯀꯩꯁꯨ ꯇꯧꯗꯕꯔꯣ ꯍꯥꯏꯗꯨꯅ ꯂꯥꯎꯁꯤꯜꯂꯛꯂꯤ ꯑꯗꯨꯗ ꯔꯣꯃꯤꯅꯥ ꯀꯔꯤꯁꯨ ꯇꯧꯗꯦ ꯅꯈꯣꯏ ꯃꯊꯪ ꯃꯊꯪ ꯆꯪꯉꯛꯂꯣ ꯁꯨꯔꯨꯡ ꯑꯁꯤꯒꯤ ꯃꯅꯨꯡꯗꯗꯤ ꯑꯁꯨꯝ ꯂꯥꯎꯊꯣꯛꯈꯤꯕꯅ ꯑꯩꯈꯣꯏꯅ ꯂꯦꯞꯂꯒ ꯆꯪꯕ ꯐꯥꯎꯕ ꯌꯥꯁꯤꯜꯂꯛꯂꯦ ꯍꯥꯏꯔꯤ ꯋꯥꯐꯝ ꯑꯗꯨ ꯇꯥꯕꯗ ꯃꯈꯣꯏ ꯃꯊꯪ ꯃꯊꯪ ꯑꯁꯨꯝ ꯆꯪꯁꯤꯜꯂꯛꯂꯤ ꯄꯥꯟꯊꯣꯏꯕꯤ ꯔꯦꯅꯨꯕꯂꯥ ꯍꯦꯂꯦꯅꯥ ꯃꯊꯪ ꯃꯊꯪ ꯆꯪꯉꯛꯂꯕ ꯃꯇꯨꯡ ꯑꯃꯔꯖꯤꯠꯅ ꯏꯀꯣꯟ ꯀꯣꯟꯅ ꯆꯪꯉꯛꯂꯤ ꯑꯃꯔꯖꯤꯠꯅ ꯏꯀꯣꯟ ꯀꯣꯟꯅ ꯆꯪꯂꯛꯄꯗꯨꯗ ꯑꯃꯔꯖꯤꯠꯀꯤ ꯃꯈꯣꯡ ꯑꯗꯨꯗ ꯀꯅꯥꯒꯨꯝꯕ ꯑꯃꯅ ꯄꯥꯏꯔꯒ ꯌꯥꯜꯂꯛꯄꯒꯤ ꯃꯑꯣꯡ ꯑꯃ ꯇꯧꯔꯛꯄꯗꯨꯗ ꯑꯃꯔꯖꯤꯠꯅ ꯀꯔꯤꯅꯣꯅꯦ ꯈꯣꯡꯅ ꯄꯜꯂꯤꯁꯤꯅ ꯑꯁꯨꯝꯅ ꯃꯈꯣꯡ ꯑꯗꯨꯅ ꯐ꯭ꯔꯪ ꯀꯥꯎꯊꯣꯛꯈꯤ ꯑꯗꯨꯒ ꯃꯍꯥꯛꯁꯨ ꯄꯨꯟꯅ ꯆꯪꯉꯛꯂꯤ ꯍꯧꯖꯤꯛꯇꯤ ꯃꯈꯣꯏ ꯇꯔꯨꯛꯃꯛ ꯁꯨꯔꯨꯡ ꯑꯗꯨꯒꯤ ꯃꯅꯨꯡꯗ ꯑꯁꯨꯝ ꯆꯪꯁꯤꯜꯂꯛꯂꯤ ꯑꯁꯨꯝ ꯆꯪꯁꯤꯜꯂꯛꯄꯅ ꯍꯧꯖꯤꯛꯇꯤ ꯁꯨꯔꯨꯡ ꯑꯗꯨꯒꯤ ꯈ꯭ꯋꯥꯏꯗꯒꯤ ꯂꯥꯎꯊꯣꯛꯄ ꯖꯒꯥ ꯑꯣꯏꯔꯛꯇꯨꯅ ꯃꯈꯣꯏꯅ ꯂꯩꯔꯤꯕꯁꯤ ꯆꯥꯎꯔꯕ ꯁꯨꯔꯨꯡ ꯑꯃꯒꯤ ꯃꯅꯨꯡꯗ ꯑꯣꯏꯔꯝꯂꯤ ꯃꯈꯣꯏꯅ ꯁꯨꯔꯨꯡ ꯑꯗꯨꯒꯤ ꯑꯀꯣꯏꯕꯗ ꯇꯣꯔꯆ ꯂꯥꯏꯠꯇꯣ ꯑꯁꯨꯝ ꯀꯥꯞꯇꯨꯅ ꯆꯪꯁꯤꯜꯂꯛꯄꯗ ꯁꯨꯔꯨꯡ ꯑꯗꯨꯒꯤ ꯍꯦꯛ ꯅꯥꯀꯟꯗ ꯄꯥꯟꯊꯣꯏꯕꯤꯅ ꯇꯣꯔꯆ ꯂꯥꯏꯠ ꯀꯥꯞꯁꯤꯜꯂꯨꯕꯗ ꯁꯔꯨ ꯁꯔꯥꯡ ꯑꯃ ꯂꯩꯔꯝꯂꯤꯕꯗꯨ ꯎꯕꯗ ꯄꯥꯟꯊꯣꯏꯕꯤ ꯈꯪꯄ꯭ꯔꯦꯛ ꯈꯪꯗꯨꯅ ꯃꯍꯥꯛ ꯂꯥꯎꯈꯠꯂꯤ ꯄꯥꯟꯊꯣꯏꯕꯤꯅ ꯑꯗꯨꯝꯅ ꯂꯥꯎꯈꯤꯕꯒꯤ ꯈꯣꯟꯖꯦꯜ ꯑꯗꯨ ꯁꯨꯔꯨꯡ ꯑꯗꯨꯒꯤ ꯃꯅꯨꯡꯗ ꯐꯅ ꯀꯨꯏꯅ ꯅꯤꯜꯂꯒ ꯂꯩꯈꯤ ꯃꯇꯝ ꯑꯗꯨꯗ ꯔꯣꯃꯤꯅꯥ ꯑꯩꯈꯣꯏ ꯋꯥ ꯉꯥꯡꯕ ꯃꯇꯝꯗ ꯇꯞꯅ ꯇꯞꯅ ꯉꯥꯡꯁꯤ ꯑꯁ ꯄꯥꯟꯊꯣꯏꯕꯤꯅ ꯂꯥꯎꯈꯤꯕꯒꯤ ꯃꯈꯣꯜꯁꯤ ꯅꯤꯜꯂꯒ ꯑꯗꯨꯃꯛ ꯂꯩꯅꯦ ꯃꯈꯣꯜ ꯃꯔꯣꯟ ꯑꯃ ꯌꯥꯛꯏꯕ ꯑꯗꯨꯝꯅ ꯍꯥꯏꯔꯛꯄꯗ ꯄꯥꯟꯊꯣꯏꯕꯤꯅ ꯌꯦꯡꯉꯨꯇꯨ ꯁꯔꯨ ꯁꯔꯥꯡ ꯑꯃ ꯂꯩꯔꯤ ꯃꯁꯤꯗ ꯆꯪꯈ꯭ꯔꯕ ꯊꯣꯛꯄ ꯉꯝꯗꯕꯔꯥ ꯀꯩꯅꯣꯝꯃ ꯇꯧꯔꯤ ꯃꯇꯝ ꯑꯗꯨꯗ ꯑꯖꯤꯠꯅ ꯉꯥꯏꯈꯣꯗ ꯀꯅꯥꯒꯨꯝꯕ ꯆꯪꯈ꯭ꯔꯒ ꯊꯣꯛꯄ ꯉꯝꯗꯕ ꯑꯣꯏꯕ ꯇꯥꯔꯒꯗꯤ ꯁꯔꯨ ꯁꯔꯥꯡ ꯑꯁꯤꯒꯤ ꯃꯁꯥꯗ ꯐꯤꯔꯣꯟ ꯊꯣꯡꯐꯝ ꯊꯣꯛꯏ ꯑꯗꯨꯕꯨ ꯁꯔꯨ ꯁꯔꯥꯡ ꯑꯁꯤꯗꯤ ꯏꯀꯣꯛꯅ ꯑꯗꯨꯃꯛ ꯇꯥꯔꯒ ꯂꯩꯔꯤ ꯃꯁꯤꯅ ꯇꯥꯛꯅꯤꯡꯂꯤꯕꯁꯤ ꯀꯔꯤꯅꯣ ꯃꯐꯝꯁꯤ ꯁꯥ ꯉꯥꯒꯤ ꯃꯀꯣꯟꯒ ꯑꯣꯏꯔꯕꯖꯥꯠꯂꯣ ꯑꯁꯨꯝꯅ ꯍꯥꯏꯔꯛꯄꯗ ꯔꯦꯅꯨꯕꯂꯥꯅ ꯀꯔꯤꯅꯣ ꯍꯥꯏꯔꯤꯁꯤꯕꯣ ꯃꯐꯝꯁꯤꯕꯨ ꯁꯥꯒꯤ ꯃꯀꯣꯟꯒ ꯑꯣꯏꯔꯝꯂꯕꯗꯤ ꯑꯩꯈꯣꯏꯗꯤ ꯆꯦꯟꯊꯣꯛꯄꯁꯨ ꯅꯪꯉꯣꯏ ꯀꯃꯥꯏꯅ ꯇꯧꯗꯣꯏꯅꯣ ꯅꯨꯡꯒꯤ ꯅꯨꯡ ꯉꯥꯛꯇꯅꯤ ꯑꯗꯨꯝꯅ ꯍꯥꯏꯔꯛꯄꯗ ꯔꯣꯃꯤꯅꯥ ꯀꯩꯗꯧꯕ ꯀꯤꯗꯣꯏꯅꯣ ꯁꯤ ꯎꯔꯕꯣꯁꯦ ꯁꯤ ꯕꯣꯝꯅꯤ ꯕꯣꯝ ꯑꯁꯨꯝꯅ ꯍꯥꯏꯔꯒ ꯃꯍꯥꯛꯅ ꯄꯣꯔꯛꯄ ꯕꯣꯝꯁꯤꯡꯗꯨ ꯎꯠꯂꯤ ꯃꯗꯨꯗ ꯑꯖꯤꯠꯅ ꯅꯪꯗꯤ ꯀꯔꯝꯕ ꯀꯥꯟꯗ ꯕꯣꯝ ꯄꯣꯔꯛꯏꯕ ꯃꯗꯨꯗ ꯔꯣꯃꯤꯅꯥ ꯑꯖꯤꯠ ꯅꯪꯕꯨ ꯑꯩꯒ ꯆꯪꯃꯤꯟꯅꯔꯛꯈꯤꯕꯗꯥꯏꯅꯦ ꯑꯩꯅ ꯇꯨꯡ ꯊꯪꯉꯛꯈꯤꯕꯅꯤ ꯕꯣꯝ ꯑꯁꯤ ꯑꯩꯅ ꯌꯥꯜꯂꯒ ꯄꯣꯔꯛꯈꯤꯕꯗꯨꯕꯨ ꯅꯪꯕꯨ ꯀꯔꯤꯝꯇ ꯎꯍꯧꯗ꯭ꯔꯕ꯭ꯔꯣ ꯃꯗꯨꯗ ꯑꯖꯤꯠꯅ ꯀꯃꯥꯏ ꯎꯗꯣꯏꯅꯣ ꯑꯩꯅ ꯃꯥꯡ ꯊꯥꯗꯨꯅ ꯆꯠꯂꯒ ꯐꯔꯦꯁꯦ ꯑꯩꯈꯣꯏ ꯁꯔꯨ ꯁꯔꯥꯡꯁꯤꯒꯤ ꯅꯩꯅꯔꯒ ꯃꯁꯤꯒꯤꯗꯃꯛꯇ ꯑꯩꯈꯣꯏ ꯂꯥꯛꯄ ꯅꯠꯇꯦꯁꯦ ꯆꯪꯅꯅꯕ ꯑꯗꯨꯝ ꯇꯧꯁꯤ ꯑꯁꯨꯝꯅ ꯍꯥꯏꯔꯒ ꯃꯈꯣꯏ ꯇꯣꯔꯆ ꯂꯥꯏꯠ ꯀꯥꯞꯇꯨꯅ ꯑꯁꯨꯝ ꯁꯨꯔꯨꯡ ꯑꯗꯨꯒꯤ ꯃꯅꯨꯡꯗ ꯆꯪꯁꯤꯜꯂꯛꯂꯤ ꯃꯇꯝ ꯑꯗꯨꯗ ꯁꯨꯔꯨꯡ ꯑꯗꯨꯒꯤ ꯃꯅꯨꯡꯗ ꯀꯔꯤꯅꯣ ꯈꯪꯗꯕ ꯈꯣꯟꯖꯦꯜ ꯑꯃ ꯇꯥꯕ ꯍꯧꯔꯛꯂꯤ ꯈꯣꯟꯖꯦꯜ ꯑꯗꯨꯗꯤ ꯀꯔꯤꯒꯨꯝꯕ ꯁꯥꯔ ꯉꯥꯔ ꯀꯔꯤꯅꯣ ꯈꯪꯗꯕ ꯑꯃꯅ ꯃꯈꯣꯜ ꯑꯗꯣ ꯌꯥꯝꯅ ꯍꯧꯅ ꯍꯨꯏꯁꯦꯜꯒꯨꯝꯕ ꯑꯃ ꯈꯣꯡꯕꯒꯤ ꯃꯑꯣꯡꯗ ꯃꯈꯣꯜ ꯇꯥꯔꯛꯂꯤ ꯈꯣꯟꯖꯦꯜ ꯑꯗꯣ ꯏꯍꯥꯟ ꯍꯥꯟꯅ ꯍꯦꯂꯦꯅꯥꯅ ꯇꯥꯔꯛꯈꯤꯕꯅꯤ ꯍꯦꯂꯦꯅꯥꯅ ꯉꯥꯏꯈꯣ ꯍꯨꯏꯁꯦꯜ ꯈꯣꯡꯕꯒꯤ ꯃꯈꯣꯜ ꯑꯃ ꯇꯥꯗ꯭ꯔꯣ ꯑꯁꯨꯝꯅ ꯍꯥꯏꯔꯛꯄꯗ ꯃꯈꯣꯏ ꯄꯨꯝꯅꯃꯛꯅ ꯇꯥꯕ꯭ꯔꯅꯦ ꯍꯥꯏꯗꯨꯅ ꯃꯈꯣꯏꯁꯨ ꯇꯨꯃꯤꯟ ꯂꯩꯗꯨꯅ ꯌꯦꯡꯂꯨꯕꯗ ꯍꯨꯏꯁꯦꯜ ꯈꯣꯡꯕꯒꯤ ꯃꯈꯣꯜ ꯑꯃ ताई हाइबसी मखोइना खंगली मतम अदुदा मखोइसिंग अदो करीजु तौरक्लिबसिबो मनुंगदगा मीगा लेरिबा जाला नत्रगना हुइसेन खोंबा सागा लेबा जाला हाइदुना मखोइ कीना असुमसुम चंगसिलक्ले अदुमना चंगसिलक्का मतमदा इखंग खंगहौदना अमरजितना फगलांग अमदा असुम पाइदुना हाइबदि सुरुंगी फगलांग अदुदा पाइरगा असुम लाकदा जगा अमदा मकुर थेंगुना दरलाउना हेंग नमसिलुरी मतम अदुदा अमरजित की मकुर अदो फगलांग अदुदा भुटलाउना पुसिल्ली असुमना मकुर अदुना भुटलाउना चंगसिनखिबा अदुदा मखोइ मंगामक अदो पुंगंगना अमरजित यिंगई नुंग मरक्ता हुटलगा साबा सुरुंग अदुगा सुरुंग असिगी फगलांग खुदिमक्सु नुंग ओइरिबा सिदा मतौ करमना अमरजितना नुंग असिबु मखुना ngaबदा पुथरिबनो हाइदुना मसिदगिदि अमरजित महाके मखुत्तो सट सटुई मतमदुदा मखोइना टॉर्च लाइट काप्सलगा यिंगलुबदा अमरजितना नमलुरिबदु
ꯄꯥꯛꯇꯛ ꯇꯧꯕ ꯅꯨꯡꯄꯥꯛ ꯑꯃꯗꯅꯤ ꯅꯨꯡꯄꯥꯛ ꯑꯗꯨ ꯍꯧꯖꯤꯛꯇꯤ ꯃꯅꯨꯡ ꯆꯪꯁꯤꯟꯈ꯭ꯔꯤ ꯑꯁꯨꯝꯅ ꯅꯨꯡꯄꯥꯛ ꯑꯗꯨꯅ ꯃꯅꯨꯡꯗ ꯍꯦꯛ ꯆꯪꯁꯤꯟꯈꯤꯕꯒꯗꯤ ꯁꯨꯔꯨꯡ ꯑꯗꯨꯗꯒꯤ ꯃꯊꯣꯡ ꯃꯔꯝ ꯈꯪꯗꯅ ꯃꯉꯥꯜ ꯑꯃ ꯉꯥꯟꯊꯣꯔꯛꯂꯤ ꯁꯨꯔꯨꯡ ꯑꯗꯨꯒꯤ ꯃꯁꯤꯗꯒꯤ ꯃꯆꯤꯟ ꯇꯨꯝꯕ ꯑꯗꯨꯒ ꯇꯨꯝꯂꯤꯕ ꯃꯆꯤꯟꯁꯤꯡ ꯑꯗꯨꯒꯤ ꯃꯇꯣꯟꯗ ꯌꯥꯝꯅ ꯂꯪꯂꯕ ꯃꯉꯥꯜ ꯑꯃꯒ ꯂꯣꯏꯅꯅ ꯏꯟꯊꯣꯔꯛꯂꯤ ꯃꯁꯤꯗꯒꯤꯗꯤ ꯁꯨꯔꯨꯡ ꯑꯗꯣ ꯍꯧꯖꯤꯛ ꯄꯨꯡꯉꯥꯟ ꯉꯥꯜꯂꯤ ꯇꯧꯔꯤꯕꯁꯤꯗ ꯃꯈꯣꯏꯁꯨ ꯄꯨꯡꯉꯛ ꯉꯛꯂꯤ ꯃꯁꯤꯗꯒꯤꯗꯤ ꯃꯈꯣꯏ ꯇꯣꯔꯆ ꯂꯥꯏꯠꯇꯣ ꯃꯊꯪ ꯃꯨꯊꯠꯂꯒ ꯑꯁꯨꯝ ꯆꯪꯕ ꯍꯧꯔꯛꯂꯤ ꯃꯇꯝ ꯑꯗꯨꯗ ꯔꯣꯃꯤꯅ ꯍꯣꯏ ꯑꯩꯈꯣꯏ ꯈꯔ ꯆꯦꯛꯁꯤꯟꯁꯤ ꯃꯐꯝ ꯑꯁꯤꯗ ꯆꯪꯉꯛꯄ ꯃꯇꯝꯗ ꯑꯩꯈꯣꯏꯅ ꯊꯦꯡꯅꯔꯤꯕꯁꯤ ꯑꯉꯛꯄ ꯉꯥꯛꯇꯅꯤ ꯍꯧꯔꯛꯄꯗꯅ ꯑꯈꯨꯕ ꯁꯨꯔꯨꯡ ꯁꯨꯝ ꯆꯪꯁꯤꯜꯂꯛꯇꯒꯅ ꯁꯨꯝ ꯆꯥꯎꯊꯣꯔꯛꯄ ꯑꯁꯨꯝ ꯆꯪꯁꯤꯜꯂꯛꯂꯒꯅ ꯁꯔꯨ ꯁꯔꯥꯡ ꯊꯦꯡꯅꯕ ꯑꯗꯨꯒ ꯌꯦꯡꯉꯨ ꯑꯃꯔꯖꯤꯠꯅ ꯁꯣꯏꯕꯗꯒꯤ ꯐꯂꯥꯡꯗ ꯅꯝꯃꯨꯕꯗ ꯃꯈꯣꯏꯒꯤ ꯕꯇꯜ ꯑꯃ ꯅꯝꯃꯨꯕꯗꯒꯤ ꯃꯩ ꯉꯥꯜꯂꯛꯂꯤ ꯀꯔꯤꯒꯨꯝꯕ ꯑꯩꯈꯣꯏꯅ ꯁꯣꯏꯕꯗꯒꯤ ꯅꯝꯕ ꯌꯥꯗꯕ ꯃꯐꯝ ꯑꯃꯗ ꯅꯝꯂꯨꯔꯣ ꯅꯠꯇ꯭ꯔꯒꯅ ꯅꯦꯠꯄ ꯌꯥꯗꯕ ꯃꯐꯝ ꯑꯃꯗ ꯅꯦꯠꯂꯨꯕꯗꯒꯤ ꯃꯐꯝ ꯑꯁꯤꯗ ꯏꯁꯤꯡ ꯆꯪꯁꯤꯜꯂꯛꯂꯣꯅꯦ ꯅꯠꯇ꯭ꯔꯒꯅ ꯁꯨꯔꯨꯡ ꯑꯁꯤꯒꯤ ꯃꯅꯨꯡꯗ ꯃꯁꯤꯡ ꯌꯥꯝꯂꯕ ꯇꯤꯟꯖꯩꯒ ꯀꯥꯞꯊꯣꯔꯛꯂꯣꯅꯦ ꯑꯩꯈꯣꯏ ꯂꯣꯏꯅꯃꯛ ꯁꯤꯒꯗꯧꯔꯤꯕꯅꯤ ꯑꯗꯨꯅ ꯑꯩꯈꯣꯏ ꯈꯔ ꯆꯦꯛꯁꯤꯟꯁꯤꯀꯣ ꯑꯁꯨꯝꯅ ꯃꯈꯣꯏ ꯌꯥꯝꯅ ꯃꯨꯟꯅ ꯌꯦꯡꯗꯨꯅ ꯑꯁꯨꯝ ꯆꯪꯁꯤꯜꯂꯛꯄꯗ ꯁꯨꯔꯨꯡ ꯑꯗꯨꯗ ꯌꯥꯝꯅ ꯉꯛꯄ ꯑꯃ ꯊꯦꯡꯅꯔꯤ ꯃꯗꯨꯗꯤ ꯁꯨꯔꯨꯡ ꯑꯗꯨꯒꯤ ꯐꯛꯂꯥꯡ ꯂꯩꯔꯤꯕ ꯋꯥꯜ ꯑꯗꯨꯒꯤ ꯃꯅꯨꯡ ꯈꯔ ꯍꯟꯖꯤꯟꯅ ꯃꯤꯑꯣꯏ ꯑꯃ ꯂꯦꯞꯂꯒ ꯂꯩꯔꯤꯕꯗꯣ ꯃꯈꯣꯏꯅ ꯊꯦꯡꯅꯔꯤ ꯃꯗꯨ ꯎꯕꯗ ꯃꯈꯣꯏ ꯄꯨꯝꯅꯃꯛ ꯈꯪꯄ꯭ꯔꯦꯛ ꯈꯪꯉꯤ ꯃꯤꯑꯣꯏ ꯑꯗꯨꯒꯤ ꯃꯅꯥꯛꯇ ꯀꯦꯟꯗꯜ ꯃꯌꯥꯝ ꯑꯃꯁꯨ ꯏꯀꯣꯏ ꯀꯣꯏꯅ ꯊꯥꯜꯂꯤ ꯑꯗꯨꯒ ꯂꯥꯏꯔꯤꯛ ꯑꯃꯁꯨ ꯐꯥꯛꯇꯣꯛꯂꯒ ꯊꯝꯂꯤ ꯃꯤꯑꯣꯏ ꯑꯗꯣ ꯑꯃꯨꯕ ꯐꯤꯖꯣꯜ ꯉꯥꯛꯇꯃꯛ ꯁꯦꯠꯂꯒ ꯂꯩꯔꯤ ꯃꯗꯨ ꯎꯕꯗ ꯔꯣꯃꯤꯅ ꯀꯔꯤꯅꯣ ꯑꯁꯤꯗꯤ ꯃꯤ ꯅꯠꯇ꯭ꯔꯣ ꯑꯗꯨꯝꯅ ꯍꯥꯏꯔꯛꯄꯗ ꯑꯃꯔꯖꯤꯠꯅ ꯍꯣꯏ ꯃꯤ ꯃꯥꯟꯗꯦ ꯂꯥꯏꯁꯨ ꯃꯥꯜꯂꯤ ꯑꯁꯨꯝꯅ ꯍꯥꯏꯔꯒ ꯌꯦꯡꯂꯒ ꯂꯩꯔꯤꯉꯩ ꯄꯥꯟꯊꯣꯏꯕꯤꯅ ꯁꯣꯝꯕꯨ ꯀꯅꯥꯅꯣ ꯑꯁꯨꯝꯅ ꯍꯪꯂꯨꯕꯗ ꯀꯔꯤꯁꯨ ꯄꯥꯎꯈꯨꯝ ꯄꯤꯔꯛꯇꯦ ꯃꯁꯤꯗꯒꯤꯗꯤ ꯑꯖꯤꯠꯅ ꯇꯞꯅ ꯆꯪꯁꯤꯜꯂꯛꯂꯒ ꯌꯥꯝꯅ ꯃꯨꯟꯅ ꯌꯦꯡꯂꯤ ꯃꯇꯝ ꯑꯗꯨꯗ ꯈꯪꯂꯤ ꯃꯐꯝ ꯑꯁꯤꯗ ꯂꯩꯔꯤꯕꯁꯦ ꯃꯤ ꯌꯥꯎꯗꯦ ꯐꯤ ꯉꯥꯛꯇꯅꯤ ꯍꯥꯏꯕꯁꯤ ꯃꯁꯤꯗꯒꯤꯗꯤ ꯑꯖꯤꯠꯅ ꯐꯤ ꯑꯗꯣ ꯃꯈꯨꯠꯅ ꯄꯥꯏꯗꯨꯅ ꯍꯥꯏꯗꯣꯛꯂꯨꯕ ꯃꯇꯝꯗꯗꯤ ꯀꯅꯥꯁꯨ ꯂꯩꯔꯝꯗ꯭ꯔꯤ ꯃꯇꯝ ꯑꯗꯨꯗ ꯃꯈꯣꯏꯅ ꯉꯛꯂꯤꯕꯁꯤ ꯃꯇꯧ ꯀꯔꯝꯅ ꯐꯤ ꯑꯁꯤꯅ ꯃꯤꯒꯤ ꯃꯑꯣꯡꯗ ꯂꯦꯞꯂꯒ ꯂꯩꯔꯝꯂꯤꯕꯅꯣ ꯍꯥꯏꯕꯁꯤꯅꯤ ꯑꯗꯨꯒ ꯃꯅꯥꯛꯇ ꯊꯥꯜꯂꯤꯕ ꯀꯦꯟꯗꯜ ꯑꯗꯣ ꯃꯨꯠꯄ ꯂꯣꯏꯕ ꯅꯥꯏꯗꯕ ꯀꯦꯟꯗꯜ ꯑꯃꯔ ꯀꯅꯥꯅ ꯊꯥꯜꯂꯝꯂꯤꯕꯅꯣ ꯍꯥꯏꯕꯁꯤꯅꯤ ꯃꯁꯤꯗꯒꯤꯗꯤ ꯔꯦꯅꯨꯕꯂꯥꯅ ꯀꯦꯟꯗꯜ ꯑꯗꯣ ꯁꯣꯔꯅ ꯀꯥꯝꯗꯨꯅ ꯃꯨꯊꯠꯅꯕ ꯌꯥꯝꯅ ꯀꯟꯅ ꯍꯣꯠꯅꯩ ꯑꯗꯨꯕꯨ ꯃꯨꯊꯠꯄꯗꯤ ꯉꯝꯂꯝꯗꯦ ꯃꯇꯝ ꯑꯗꯨꯗ ꯑꯃꯔꯖꯤꯠꯅ ꯌꯥꯔꯦꯁꯦ ꯀꯥꯝꯃꯨꯔꯅꯨ ꯀꯦꯟꯗꯜ ꯑꯁꯤꯅ ꯆꯥꯛꯂꯤꯕꯁꯤꯅ ꯇꯥꯛꯄꯗꯤ ꯃꯐꯝ ꯑꯁꯤ ꯀꯔꯤꯁꯨ ꯂꯩꯇꯕ ꯒ꯭ꯌꯥꯁ ꯂꯩꯇꯕ ꯍꯥꯏꯕꯗꯤ ꯃꯤ ꯆꯪꯕ ꯌꯥꯗꯕ ꯃꯐꯝ ꯑꯃꯅꯤ ꯍꯥꯏꯕꯗꯨꯃꯗꯤ ꯂꯥꯜꯂꯒꯅꯤ ꯃꯐꯝꯁꯦ ꯃꯤ ꯆꯪꯕ ꯌꯥꯕ ꯃꯐꯝ ꯑꯃꯅꯤ ꯀꯥꯟꯅꯗꯤ ꯑꯩꯈꯣꯏ ꯆꯪꯅꯕ ꯇꯧꯁꯤ ꯑꯁꯨꯝꯅ ꯍꯥꯏꯗꯨꯅ ꯃꯈꯣꯏ ꯃꯈꯥ ꯇꯥꯅ ꯑꯃꯨꯛ ꯆꯪꯕ ꯍꯧꯈ꯭ꯔꯤ ꯑꯁꯨꯝꯅ ꯃꯈꯣꯏ ꯇꯔꯨꯛꯅ ꯍꯦꯛ ꯆꯠꯈꯤꯕꯒ ꯍꯧꯖꯤꯛ ꯑꯖꯤꯠꯅ ꯍꯥꯏꯗꯣꯛꯂꯝꯂꯕ ꯐꯤ ꯑꯗꯣ ꯃꯁꯥ ꯃꯇꯣꯝꯇ ꯑꯃꯨꯛ ꯀꯨꯞꯈꯤꯗꯨꯅ ꯃꯤ ꯑꯃꯒꯤ ꯂꯦꯞꯄꯒꯤ ꯃꯑꯣꯡꯗ ꯂꯩꯈꯤ ꯑꯁꯨꯝꯅ ꯇꯧꯗꯨꯅ ꯃꯈꯣꯏ ꯇꯔꯨꯛꯃꯛ ꯑꯁꯨꯝ ꯆꯪꯁꯤꯜꯂꯛꯄꯗ ꯁꯨꯔꯨꯡ ꯑꯗꯨꯒꯤ ꯃꯅꯨꯡꯂꯣꯝꯗ ꯀꯔꯤꯒꯨꯝꯕ ꯑꯃ ꯆꯪꯂꯛꯄꯒꯨm ꯒꯨꯗ꯭ꯔꯨꯡ ꯅꯤꯟꯕ ꯍꯧꯔꯛꯂꯤ ꯑꯗꯨꯒ ꯁꯨꯔꯨꯡ ꯑꯗꯨꯁꯨ ꯌꯥꯝꯅ ꯀꯟꯅ ꯅꯤꯛꯂꯤ ꯑꯁꯨꯝꯅ ꯁꯨꯔꯨꯡ ꯑꯗꯨꯅ ꯌꯥꯝꯅ ꯀꯟꯅ ꯅꯤꯛꯂꯒ ꯒꯨꯔꯨꯡ ꯂꯥꯎꯅ ꯃꯈꯣꯏꯅ ꯂꯩꯔꯤꯕ ꯃꯥꯏꯀꯩ ꯑꯗꯣꯝꯗ ꯀꯔꯤꯒꯨꯝꯕ ꯈꯔ ꯆꯪꯂꯛꯄꯒꯤ ꯃꯈꯣꯜ ꯇꯥꯕꯗ ꯃꯈꯣꯏꯅ ꯈꯜꯂꯨꯔꯤꯕꯅ ꯃꯐꯝ ꯑꯁꯤꯗ ꯆꯥꯎꯔꯕ ꯂꯤꯜꯒꯨꯝꯕ ꯑꯃ ꯆꯪꯂꯛꯂꯦ ꯍꯥꯏꯗꯨꯅ ꯃꯈꯣꯏꯅ ꯈꯜꯂꯤꯕꯅꯤ ꯑꯗꯨꯒꯗꯤ ꯃꯈꯣꯏꯅ ꯂꯩꯔꯤꯕ ꯖꯒꯥ ꯑꯗꯨꯗꯒꯤ ꯃꯈꯣꯏꯅ ꯁꯨꯔꯨꯡꯒꯤ ꯐꯛꯂꯥꯡ ꯑꯗꯨꯗ ꯅꯞꯁꯟꯗꯨꯅ ꯂꯩꯔꯤꯉꯩ ꯃꯈꯣꯏꯁꯤꯡ ꯑꯗꯨꯒꯤ ꯃꯌꯥꯏ ꯐꯥꯎꯗꯨꯅ ꯀꯔꯤꯒꯨꯝꯕ ꯈꯔ ꯆꯦꯟꯈꯤꯕꯒꯤ ꯃꯈꯣꯏꯒꯤ ꯁꯥꯎꯍꯨꯝ ꯑꯃ ꯐꯪꯉꯤ ꯑꯗꯨꯕꯨ ꯃꯁꯛꯇꯤ ꯑꯃꯠꯇ ꯎꯔꯝꯗꯦ ꯇꯧꯔꯤꯕꯁꯤꯗ ꯅꯨꯄꯤ ꯑꯍꯨꯝ ꯑꯗꯨꯗꯤ ꯀꯤꯃꯟꯈꯤꯕꯅ ꯑꯩꯈꯣꯏ ꯍꯜꯂꯁꯤ ꯃꯈꯣꯏꯒꯤ ꯁꯅꯥꯒꯤ ꯈꯨꯖꯥꯏꯒꯗꯣ ꯑꯩ ꯄꯥꯝꯖꯗ꯭ꯔꯦ ꯍꯜꯂꯁꯤ ꯍꯥꯏꯔꯤ ꯃꯇꯝ ꯑꯗꯨꯗ ꯔꯣꯃꯤꯗꯤ ꯃꯈꯣꯏ ꯃꯌꯥꯝꯅ ꯍꯥꯏꯅꯔꯤꯕꯗꯣ ꯀꯔꯤꯃꯠꯇ ꯇꯥꯕꯗ ꯅꯠꯇꯦ ꯃꯍꯥꯏꯅ ꯏꯗꯨꯅ ꯄꯣꯔꯛꯈꯤꯕ ꯂꯥꯏꯔꯤꯛ ꯑꯗꯨꯗ ꯌꯥꯎꯔꯤꯕꯁꯤꯡ ꯑꯗꯨ ꯀꯔꯤꯅꯣ ꯍꯥꯏꯗꯨꯅ ꯃꯈꯥ ꯇꯥꯅ ꯁꯨꯃꯛ ꯄꯥꯔꯛꯂꯤ ꯃꯈꯣꯏꯅ ꯂꯥꯏꯔꯤꯛ ꯑꯗꯣ ꯈꯨꯗꯛꯇ ꯏꯊꯣꯛꯂꯕ ꯃꯇꯨꯡꯗ ꯄꯣꯔꯛꯄꯅꯤꯅ ꯇꯁꯦꯡꯅ ꯍꯦꯛꯇꯃꯛ ꯀꯥꯎꯔꯤꯕꯅꯤ ꯀꯥꯕꯛ ꯄꯥꯈꯤꯕꯅꯤꯅ ꯁꯨꯔꯨꯡ ꯑꯗꯨꯒꯤ ꯃꯅꯨꯡꯗ ꯑꯣꯏꯒꯗꯕ ꯃꯑꯣꯡꯁꯤꯡ ꯑꯗꯨ ꯍꯥꯏꯐꯦꯠꯇꯤ ꯔꯣꯃꯤꯅ ꯎꯈꯤꯕꯅꯤꯅ ꯃꯍꯥꯛꯅ ꯐꯥꯛꯇꯨꯅ ꯌꯦꯡꯂꯛꯄꯗꯗꯤ ꯁꯨꯔꯨꯡ ꯑꯗꯨꯒꯤ ꯃꯅꯨꯡꯗ ꯂꯩꯔꯤꯕꯁꯦ ꯇꯤꯟꯕꯨ ꯂꯥꯏꯃꯨ ꯕꯨꯠ ꯄ꯭ꯔꯦꯠ ꯍꯤꯡꯆꯥꯌꯥꯏ ꯇꯝꯕ ꯉꯥꯛꯇꯅꯤ ꯑꯗꯨꯅ ꯃꯐꯝ ꯑꯗꯨꯗ ꯆꯪꯒꯦ ꯍꯥꯏꯔꯕꯗꯤ ꯁꯨꯔꯨꯡ ꯆꯪꯅꯅꯕ ꯂꯥꯏ ꯇꯩꯅꯅꯕ ꯂꯩꯋꯥ ꯃꯟꯇ꯭ꯔ ꯅꯤꯡꯊꯤꯅ ꯈꯪꯗꯅꯗꯤ ꯆꯪꯂꯨꯕ ꯌꯥꯔꯣꯏ ꯀꯔꯤꯒꯨꯝꯕꯗ ꯅꯝ ꯍꯥꯗꯨꯅ ꯆꯪꯂꯨꯔꯕꯗꯤ ꯑꯋꯥꯐꯝꯗ ꯇꯥꯒꯅꯤ ꯍꯥꯏꯗꯨꯅ ꯏꯗꯨꯅ ꯂꯩꯔꯝꯂꯤ ꯋꯥꯐꯝ ꯑꯁꯦ ꯔꯣꯃꯤꯅ ꯈꯪꯂꯕꯁꯨ ꯃꯈꯣꯏ ꯃꯉꯥꯗꯗꯤ ꯍꯥꯏꯗꯣꯛꯂꯝꯗꯦ ꯃꯁꯤꯗꯒꯤꯗꯤ ꯃꯈꯣꯏ ꯄꯨꯟꯅ
ꯃꯈꯥ ꯇꯥꯅ ꯆꯪꯕ ꯍꯧꯔꯛꯏ ꯑꯗꯨꯕꯨ ꯔꯣꯃꯤꯗꯤ ꯃꯐꯝ ꯑꯁꯤꯗ ꯂꯩꯋꯥ ꯇꯤꯜꯋꯥ ꯑꯃꯠꯇ ꯍꯩꯇꯅ ꯆꯪꯂꯨꯔꯒꯗꯤ ꯑꯋꯥꯐꯝꯗ ꯇꯥꯒꯅꯤ ꯍꯥꯏꯕꯁꯤ ꯃꯍꯥꯛꯇꯤ ꯈꯪꯂꯤꯕꯅꯤꯅ ꯇꯨꯡ ꯑꯣꯏꯔꯞꯅ ꯑꯁꯨꯝ ꯆꯠꯂꯤ ꯑꯁꯨꯝ ꯂꯥꯛꯄ ꯃꯇꯝꯗ ꯍꯧꯖꯤꯛꯇꯤ ꯁꯨꯔꯨꯡꯒꯤ ꯂꯝꯕꯤ ꯑꯗꯨ ꯂꯣꯏꯊꯣꯛꯈ꯭ꯔꯤ ꯄꯥꯛꯂꯕ ꯆꯥꯎꯔꯕ ꯅꯨꯡꯄꯥꯛ ꯑꯃ ꯊꯦꯡꯅꯩ ꯅꯨꯡꯄꯥꯛ ꯑꯗꯨꯅ ꯁꯨꯔꯨꯡ ꯑꯗꯨꯒꯤ ꯑꯔꯣꯏꯕꯅꯤ ꯍꯧꯖꯤꯛꯇꯤ ꯂꯝꯕꯤ ꯑꯃꯠꯇ ꯂꯩꯇ꯭ꯔꯦ ꯁꯨꯔꯨꯡ ꯑꯁꯤꯗ ꯁꯅꯥꯒꯤ ꯈꯨꯖꯥꯏ ꯑꯗꯨꯁꯨ ꯂꯩꯔꯝꯗꯦ ꯇꯧꯔꯤꯕꯁꯤ ꯑꯖꯤꯠꯀꯤ ꯃꯄꯨꯅ ꯂꯥꯏꯔꯤꯛ ꯑꯁꯤꯕꯨ ꯄꯥꯔꯤꯕ ꯃꯤꯁꯤꯡꯗ ꯀꯗꯔ ꯇꯧꯔꯤꯕꯅꯤ ꯍꯥꯏꯗꯨꯅ ꯃꯈꯣꯏ ꯌꯥꯝꯅ ꯁꯥꯎꯅꯔꯛꯈꯤ ꯑꯁꯨꯛ ꯈꯨꯗꯣꯡꯊꯤꯅꯤꯡꯉꯥꯏ ꯑꯣꯏꯈ꯭ꯔꯕ ꯃꯐꯝ ꯑꯁꯤꯗ ꯑꯩꯈꯣꯏꯕꯨ ꯂꯥꯛꯍꯜꯂꯤ ꯍꯥꯏꯗꯨꯅ ꯃꯁꯤꯗꯒꯤꯗꯤ ꯃꯈꯣꯏ ꯌꯥꯝꯅ ꯁꯥꯎꯅ ꯁꯨꯔꯨꯡ ꯑꯁꯤꯗꯒꯤ ꯊꯣꯛꯈꯤꯅꯕ ꯇꯧꯔꯛꯄꯗ ꯑꯖꯤꯠꯇꯤ ꯂꯦꯞꯂꯒ ꯑꯗꯨꯃꯛ ꯄꯥꯛꯂꯕ ꯅꯨꯡꯄꯥꯛ ꯑꯗꯨꯗ ꯌꯦꯡꯂꯒ ꯂꯩꯔꯤ ꯃꯗꯨꯗ ꯃꯈꯣꯏ ꯃꯉꯥꯅ ꯀꯔꯤ ꯇꯧꯔꯕꯒꯦ ꯑꯖꯤꯠ ꯆꯠꯂꯁꯤ ꯂꯥꯛꯑꯣꯅꯦ ꯅꯪꯕꯣ ꯑꯁꯣꯝꯅ ꯍꯥꯏꯔꯛꯄꯗ ꯑꯖꯤꯠꯅ ꯔꯣꯃꯤ ꯅꯪꯒꯤ ꯕꯣꯝꯗꯨ ꯄꯤꯔꯛꯑꯣ ꯁꯤꯗꯩꯁꯤꯗ ꯂꯩꯔꯤꯕ ꯑꯍꯣꯕ ꯑꯃꯗꯤ ꯆꯨꯊꯦꯛ ꯀꯔꯤ ꯀꯔꯥ ꯀꯥꯆꯤꯟ ꯀꯣꯔꯥꯡ ꯂꯩꯔꯤꯕꯁꯤꯡ ꯑꯁꯤꯗ ꯅꯪꯒꯤ ꯕꯣꯝꯗꯣ ꯑꯃ ꯊꯦꯠꯆꯜꯂꯨ ꯑꯗꯨꯒ ꯑꯃꯨꯛꯇꯪ ꯄꯣꯈꯥꯏꯍꯜꯂꯒ ꯌꯦꯡꯁꯤ ꯀꯔꯤ ꯑꯣꯏꯕꯒꯦ ꯍꯥꯏꯕꯗꯣ ꯑꯁꯨꯝꯅ ꯍꯥꯏꯔꯛꯄꯗ ꯃꯈꯣꯏ ꯂꯣꯏꯅꯃꯛ ꯅꯤꯡꯁꯤꯡꯂꯛꯂꯤ ꯃꯗꯨꯗꯤ ꯁꯨꯔꯨꯡ ꯑꯗꯨꯗ ꯑꯁꯨꯝ ꯆꯪꯂꯒ ꯊꯣꯡ ꯑꯃꯅ ꯈꯥꯗꯨꯅ ꯂꯩꯔꯤ ꯍꯥꯏꯕꯗꯣ ꯃꯗꯨ ꯈꯪꯂꯛꯄꯗ ꯃꯈꯣꯏ ꯃꯌꯥꯝ ꯄꯨꯝꯅꯃꯛꯅ ꯑꯩꯈꯣꯏꯁꯦ ꯄꯨꯡꯀꯥꯎ ꯍꯦꯛ ꯀꯥꯎꯏꯗ ꯑꯁꯨꯝꯅ ꯍꯥꯏꯔꯒ ꯃꯈꯣꯏ ꯔꯣꯃꯤꯅ ꯄꯨꯔꯛꯄ ꯕꯣꯝ ꯑꯅꯤ ꯍꯥꯏꯔꯤꯕ ꯅꯨꯡꯒꯤ ꯅꯨꯡꯄꯥꯛ ꯑꯗꯨꯗ ꯊꯦꯠꯆꯜꯂꯤ ꯑꯗꯨꯒ ꯃꯩꯅꯥ ꯆꯨꯗꯅ ꯃꯈꯣꯏ ꯐꯅꯌꯥꯝ ꯁꯥꯡꯅ ꯍꯟꯗꯣꯛꯅꯩ ꯑꯗꯨꯒ ꯃꯅꯥꯀꯣꯡ ꯑꯗꯣ ꯀꯟꯅ ꯃꯦꯟꯁꯤꯜꯂꯒ ꯃꯈꯣꯏ ꯂꯩꯔꯤꯕꯅꯤ ꯄꯨꯂꯞ ꯇꯥꯁꯤꯜꯂꯒ ꯃꯁꯤꯗꯒꯤꯗꯤ ꯕꯣꯝ ꯑꯗꯣ ꯌꯥꯝꯅ ꯁꯥꯊꯤꯅ ꯃꯈꯣꯜ ꯍꯧꯅ ꯄꯣꯈꯥꯏꯔꯛꯂꯤ ꯕꯣꯝ ꯑꯗꯨꯅ ꯄꯣꯈꯥꯏꯕꯗꯨꯅ ꯁꯨꯔꯨꯡ ꯑꯗꯨ ꯌꯥꯝꯅ ꯀꯟꯅ ꯅꯤꯛꯈꯤ ꯃꯗꯨꯗ ꯅꯠꯇꯅ ꯍꯧꯔꯕ ꯃꯈꯣꯜ ꯑꯗꯣ ꯌꯥꯝꯅ ꯀꯨꯏꯅ ꯅꯤꯟꯗꯨꯅ ꯂꯩꯈꯤ ꯑꯗꯨꯒ ꯎꯐꯨꯜꯁꯨ ꯌꯥꯝꯅ ꯍꯧꯈꯤ ꯃꯇꯧ ꯑꯁꯨꯝꯅ ꯄꯨꯡꯈꯥꯏꯃꯨꯛꯇꯤ ꯁꯨꯔꯨꯡ ꯑꯗꯣ ꯅꯤꯟꯗꯨꯅ ꯂꯩꯔꯝꯂꯕ ꯃꯇꯨꯡꯗ ꯇꯞꯅ ꯂꯣꯏꯅꯃꯛ ꯐꯈ꯭ꯔꯤ ꯃꯇꯝ ꯑꯗꯨꯗ ꯁꯨꯔꯨꯡ ꯑꯗꯨꯒꯤ ꯃꯅꯨꯡꯗ ꯀꯅꯥꯒꯨꯝꯕ ꯃꯤꯑꯣꯏ ꯈꯔ ꯂꯥꯎꯅ ꯈꯣꯡꯅꯕꯒꯤ ꯃꯈꯣꯜꯁꯤꯡ ꯇꯥꯕ ꯍꯧꯔꯛꯈꯤ ꯑꯗꯨꯃ ꯇꯧꯔꯛꯄꯗꯨꯗ ꯃꯈꯣꯏ ꯇꯔꯨꯛꯃꯛꯅ ꯀꯔꯤꯅꯣ ꯇꯧꯔꯛꯂꯤꯕꯁꯤꯅ ꯍꯥꯏꯗꯨꯅ ꯃꯈꯣꯏ ꯉꯥꯏꯍꯥꯛꯇꯪ ꯈꯜꯂꯕ ꯃꯇꯨꯡ ꯃꯈꯣꯏꯅ ꯕꯣꯝ ꯇꯧꯗꯨꯅ ꯊꯨꯒꯥꯏꯔꯤꯕ ꯊꯣꯡ ꯑꯗꯣꯝꯗ ꯌꯦꯡꯉꯛꯄ ꯃꯇꯝꯗꯗꯤ ꯊꯣꯡ ꯑꯗꯣ ꯀꯔꯤꯁꯨ ꯇꯧꯗꯅ ꯍꯥꯟꯅꯒꯤ ꯐꯤꯕꯝꯗ ꯑꯃꯨꯛ ꯂꯩꯔꯝꯂꯤ ꯃꯗꯨ ꯎꯕꯗ ꯃꯈꯣꯏꯗꯤ ꯄꯨꯡꯉꯛ ꯉꯛꯂꯤ ꯆꯪꯁꯤꯜꯂꯒ ꯌꯦꯡꯂꯨꯕꯗ ꯍꯧꯖꯤꯛꯇ ꯕꯣꯝ ꯇꯧꯔꯒ ꯊꯨꯒꯥꯏꯈꯤꯕꯒꯤ ꯈꯖꯤꯛꯇ ꯑꯣꯏꯔꯕꯁꯨ ꯀꯥꯏꯒꯗꯕꯗꯣ ꯀꯔꯤꯁꯨ ꯇꯧꯔꯝꯗꯦ ꯃꯁꯤꯗꯒꯤꯗꯤ ꯑꯖꯤꯠꯅ ꯔꯣꯃꯤ ꯅꯪꯒꯤ ꯕꯣꯝꯗꯨ ꯈꯔ ꯃꯄꯥꯡꯒꯜ ꯀꯟꯅꯅꯕ ꯈꯔ ꯑꯃꯨꯛꯇ ꯁꯤꯜꯂꯨ ꯀꯩꯗꯧꯔꯕꯒꯦ ꯑꯗꯨꯝꯅ ꯍꯥꯏꯔꯛꯄꯗ ꯔꯣꯃꯤꯅ ꯃꯄꯥꯡꯒꯜ ꯀꯟꯅꯅꯕ ꯁꯤꯟꯗ꯭ꯔꯕꯁꯨ ꯃꯄꯥꯡꯒꯜ ꯀꯟꯕ ꯕꯣꯝ ꯌꯥꯎꯔꯤ ꯑꯗꯨꯗ ꯑꯩꯈꯣꯏ ꯈꯨꯗꯣꯡ ꯊꯤꯒꯗ꯭ꯔꯥ ꯍꯥꯏꯕꯒꯤ ꯋꯥꯅꯤ ꯑꯗꯨꯒ ꯀꯔꯤꯒꯨꯝꯕ ꯕꯣꯝ ꯑꯁꯤ ꯐꯤꯠ ꯇꯧꯈꯤꯕ ꯇꯥꯔꯒꯗꯤ ꯑꯩꯈꯣꯏ ꯐꯨꯠ ꯆꯥꯝꯃꯒꯤ ꯆꯥꯡꯗ ꯑꯩꯈꯣꯏ ꯍꯟꯗꯣꯛꯀꯗꯕꯅꯤ ꯅꯠꯇ꯭ꯔꯕꯗꯤ ꯑꯩꯈꯣꯏ ꯃꯇꯠ ꯇꯠꯀꯗꯧꯔꯤꯕꯖꯥꯠꯅꯤ ꯑꯁꯨꯝꯅ ꯍꯥꯏꯔꯛꯄꯗ ꯑꯖꯤꯠꯅ ꯑꯁ ꯑꯗꯨ ꯑꯣꯏꯔꯕꯗꯤ ꯌꯥꯔꯣꯏꯅꯤ ꯀꯔꯤꯒꯨꯝꯕ ꯕꯣꯝꯗꯨ ꯄꯣꯈꯥꯏꯔꯛꯄꯗ ꯄꯨꯡꯆꯥꯏ ꯆꯥꯏꯈꯤꯗꯨꯅ ꯂꯝꯕꯤꯁꯤ ꯇꯁꯦꯡꯅ ꯑꯃꯨꯛ ꯐꯨꯟꯖꯤꯟꯈ꯭ꯔꯕꯗꯤ ꯀꯝꯗꯧꯕ ꯑꯁꯨꯝꯅ ꯍꯥꯏꯔꯛꯄꯗ ꯑꯃꯔꯖꯤꯠꯅ ꯑꯗꯨ ꯑꯣꯏꯔꯒꯅ ꯌꯨꯝꯗ ꯍꯜꯂꯦꯗꯅ ꯊꯨꯒꯥꯏꯗ꯭ꯔꯕꯗꯤ ꯀꯔꯝꯍꯥꯏꯅ ꯇꯧꯅꯤ ꯁꯦ ꯍꯥꯞꯆꯜꯂꯣꯁꯦ ꯅꯪꯒꯤ ꯈ꯭ꯋꯥꯏꯗꯒꯤ ꯄꯋꯥꯔ ꯋꯥꯡꯕ ꯄꯣꯠꯇꯣ ꯍꯥꯞꯆꯜꯂꯣ ꯑꯁꯨꯝꯅ ꯍꯥꯏꯔꯒ ꯈ꯭ꯋꯥꯏꯗꯒꯤ ꯍꯦꯟꯅ ꯄꯋꯥꯔ ꯋꯥꯡꯕ ꯃꯄꯥꯡꯒꯜ ꯀꯟꯕ ꯕꯣꯝ ꯑꯗꯣ ꯃꯈꯣꯏꯅ ꯊꯦꯠꯆꯜꯂꯤ ꯑꯗꯨꯒꯤ ꯃꯇꯨꯡꯗ ꯃꯩꯅꯥ ꯑꯗꯣ ꯆꯨꯔꯨꯂꯕ ꯃꯇꯨꯡ ꯃꯈꯣꯏ ꯐꯅꯌꯥꯝ ꯁꯥꯡꯅ ꯆꯦꯟꯊꯣꯔꯛꯂꯤ ꯑꯗꯨꯒ ꯉꯁꯥꯏ ꯃꯈꯣꯏꯅ ꯊꯦꯡꯅꯈꯤꯕ ꯃꯤ ꯑꯃꯒꯤ ꯃꯑꯣꯡꯗ ꯐꯤꯅ ꯀꯨꯞꯇꯨꯒ ꯂꯩꯔꯤꯕ ꯀꯦꯟꯗꯜ ꯊꯥꯟꯕ ꯁꯨꯔꯨꯡ ꯑꯗꯨꯒꯤ ꯃꯅꯨꯡ ꯈꯔ ꯍꯟꯖꯤꯟꯕ ꯖꯒꯥ ꯑꯗꯨꯗ ꯂꯩꯍꯧꯕ ꯑꯗꯨꯒꯤ ꯃꯅꯥꯛꯇ ꯄꯨꯂꯞ ꯆꯪꯁꯤꯟꯗꯨꯅ ꯃꯈꯣꯏ ꯃꯅꯥꯀꯣꯡ ꯑꯗꯣ ꯍꯥꯏꯒꯠꯇꯨꯅ ꯌꯥꯝꯅ ꯀꯟꯅ ꯃꯦꯟꯁꯤꯜꯂꯒ ꯂꯩꯅꯈ꯭ꯔꯤ ꯑꯗꯨꯕꯨ ꯌꯥꯝꯅ ꯉꯛꯂꯤꯕꯗꯤ ꯐꯅ ꯀꯨꯏꯔꯕ ꯐꯥꯎꯕ ꯕꯣꯝ ꯑꯗꯣ ꯄꯣꯈꯥꯏꯔꯛꯈꯤꯗꯦ ꯆꯦꯛ ꯇꯧꯕ ꯆꯪꯒꯗꯕꯁꯨ ꯀꯔꯤꯒꯨꯝꯕꯗ ꯃꯩꯅꯥ ꯑꯗꯨꯅ ꯆꯥꯛꯇꯨꯅ ꯂꯩꯔꯝꯂꯣ ꯀꯔꯤꯒꯨꯝꯕ ꯄꯣꯈꯥꯏꯔꯛꯂꯕꯗꯤ ꯆꯦꯛ ꯇꯧꯕ ꯆꯪꯂꯤꯕ ꯃꯤ ꯑꯗꯣ ꯄꯨꯡꯆꯥꯏ ꯆꯥꯏꯒꯗꯧꯔꯤꯕꯅꯤ ꯆꯪꯁꯟꯁꯤ ꯀꯗꯥꯏ ꯉꯥꯏꯔꯒ ꯂꯩꯁꯤ ꯀꯗꯥꯏ ꯃꯈꯣꯏ ꯇꯧꯐꯝ ꯈꯪꯂꯝꯗꯦ ꯃꯁꯤꯗꯒꯤꯗꯤ ꯑꯃꯔꯖꯤꯠꯅ ꯋꯥꯈꯜ ꯑꯃ ꯄꯨꯊꯣꯔꯛꯂꯤ ꯃꯁꯤꯗꯒꯤꯗꯤ ꯃꯍꯥꯛꯅ ꯃꯍꯥꯛꯀꯤ ꯃꯣꯕꯥꯏꯜ ꯑꯗꯣ ꯂꯧꯊꯣꯔꯛꯂꯤ ꯑꯗꯨꯒ ꯀꯦꯃꯦꯔꯥ ꯑꯗꯣ ꯌꯥꯝꯅ ꯁꯥꯟꯅ ꯖꯨꯝ ꯇꯧꯗꯨꯅ ꯌꯦꯡꯉꯤ ꯑꯁꯨꯝꯅ ꯌꯦꯡꯕ ꯃꯇꯝꯗꯗꯤ ꯕꯣꯝ ꯑꯗꯣ ꯀꯅꯥꯒꯨꯝꯕ ꯑꯃꯅ ꯃꯆꯦꯠ ꯁꯦꯒꯥꯏꯗꯨꯅ ꯂꯪꯈꯥꯏꯗꯨꯅ ꯊꯨꯒꯥꯏꯔꯝꯕꯒꯤ ꯃꯑꯣꯡꯗ ꯄꯨꯡꯆꯥꯏ ꯆꯥꯏꯔꯒ ꯂꯩꯔꯝꯂꯤ ꯃꯗꯨ ꯎꯕꯗ ꯃꯈꯣꯏꯁꯤꯡ ꯄꯨꯡꯉꯛ ꯉꯛꯇꯨꯅ ꯁꯨꯔꯨꯡ ꯑꯗꯨꯒꯤ ꯅꯨꯡꯄꯥꯛ ꯂꯩꯔꯤꯕ ꯑꯗꯣꯝꯗ ꯆꯪꯁꯤꯜꯂꯛꯏ ꯃꯇꯝ ꯑꯗꯨꯗ ꯕꯣꯝ ꯑꯗꯣ ꯀꯅꯥꯒꯨꯝꯕ ꯑꯃꯅ ꯄꯨꯡꯊꯨ ꯊꯨꯒꯥꯏꯔꯒ ꯂꯩꯔꯝꯕꯒꯤ ꯃꯑꯣꯡꯗ ꯄꯨꯡꯆꯥꯏ ꯆꯥꯏꯔꯒ ꯁꯦꯒꯥꯏꯔꯒ ꯂꯩꯔꯝꯕ ꯑꯗꯨ ꯎꯔꯨꯕꯗ ꯃꯈꯣꯏꯗꯤ ꯄꯨꯡꯉꯛ ꯉꯛꯂꯤ ꯀꯅꯥꯅ ꯀꯝꯗꯧꯅ ꯇꯧꯔꯤꯕꯖꯥꯠꯅꯣ ꯍꯥꯏꯗꯨꯅ ꯃꯈꯣꯏ ꯉꯛꯂꯤ ꯃꯁꯤꯗꯒꯤꯗꯤ ꯃꯈꯣꯏ ꯇꯔꯨꯛꯃꯛꯅ ꯍꯥꯏꯅꯔꯤ ꯀꯥꯟꯅꯔꯔꯣꯏ
surung asigi thong se aikoina hangba sunga ngamlaroi aduna aikoi yumda hananaba tawrasi hairi matam aduda ajitna asuk wana aikoibu lakhallaga karigino ni mana aikoiba apanba piriba sibo haiduna surung aduki phaglangda makhona tangdang kawrori aduna kawruba aduda surung aduki makhoi ki thong adu hanganaba lok leiriba nunggi nungpak adugi batal aduta kawsillu phadagi thong ado grang grang lawngon niklaga tapna tapna lainungda changkhri madu ubada makhoi punga ngakli aduga ajitta yamna harawnga thagatli ngasaidaga ikhona tawriba siri karisu kanaram jere ajinna wona ilailana hangdu khreba asumna hairaga nokli matam aduda makhoi na hena ngakliba si nungase asuki matik chawba aduga asuki matik thakhri nung asigi thabagi changsi makhoi taruk makna makhut ado amaga samnaraga pareng chana lepraba phawada nung asigi athaban helibani asuk thakraba nung asiri matau karamna bomna audumadi thugaiba ngamlagani masi khanglakpada makhoi di ponokta nukli madugi matung haujikti surung adugi thong ado hangdoklabanina manungda changba horakli asomna makhoi mathang changselakpana surung adugi nungpakna lolamba thung odina lolamba jaga ado lansilakli asuma lansilaka matamdadi ngasaitake thingari besing adudagi amuke hena ngakpa kaya ama thingnari madudi makuna sangselakliba mafam maduda leiramlibasi sauraba holamani mafam asita makhoina torchlight kap nu yinglu matamdadi wana saba sagai mayam ama mathakta leiribado makhoina uri kari maramgi kanana masibu saramlibano kari manamgi masi thanamlibano haiduna makhoi amaga wahang hangnai asomna makhoi yengka matamda yamna ngaklibadi mafam adu leiriba sagaya do mirang amada thanglamdi masina taklibadi surung asida kanagumba ama changmadi laadana tin kang phawba changma ngamdi haibasi makhoina khanglei mirang thangdaba aduta makhoina khanglibani masidagidi makhoina sagaya do kari maramgi saramliba jano haiduna makhoina lamlaga sagaya do nomanaba honarui asomna makhoina chongkhatuna sagai adubu payanaba yananaba honaruba matamda lambadi phanglamdi yamna wangna leikhibana masidagidi makhoina surung adugi akoibada leiriba chawraba hol adugi manungda torchlight kaptuna mafam masidagi kadonda mukchakadoriba jano haiduni jenglakpadati chawraba surungi makhul mari manga leiramle hairiba surungi makul mari manga asida karaba mafamda chalkadabano haiba makhoina khanglamdi aduga asumasum leidun jenglakpada chawraba surung adugi hol adugi manungda layek mayab amasu yektuna leiramli aduga amaiba ani thang paiduna yanabagi mongdasu yekli ta painatuna thinabagi mongdasu yekli makhoina amaibani haiduna khalibasi oramdabasu yariba poni khudai selaga makutta larik amamam pairaga yanaribani aduga nakal atopa amadana khuzai ama pairaga amaiba ani but pret thajanabagi mawongda makhoi gi makuttagi karigumba shakti ama puthoroktuna shakti aduna but olaba matungda but ani do nongthakta yekhainabagi mawongda yektuna leiramli mado nungda haklaga thamba mitamgumba mayek amani madu mayamdu urubada makhoina khallibasi mafam masida amaba makhal kaya ama laklamlei mafam masida leiribasi aruba lairik aruba khuzai amadi aruba pulam mayam ama leiri haibasi makhoina khanglei aduga karamba mafamda karamba surungda leiribano haibadudi makhoina khanglamdi leiriba surungi makhul singaduda karambada changluragadi hena phagadagi haibasi makhoina khanglamdi aduga makhoina lawba lakleiba siri sanagi khuzai adubuni sanagi khuzai aduna karaida changlaga leiramgadabno haibadu khangba ngamba jatnati aduga hawjiktada romina haidorakli surungasiki manungda phatraba timur laimu hinchai aitamba but pret kayama leiribani makhoina hairiba luraba lairik amadi sanalopa singase sangduna leiribani aduna makhoi dagi aikhoina tabeta lawraga lakpa haibasi araiba amadi oredoribani aduna aikoi khara section si hairi matamadu da makhoi mangana madu ngasaina hadriba karigino haiduna hanglakpada romina aisu kautholuri hawjiktada lairi khuzai amadi atai polam singasi ningsinglubada urubada ki ningsinglakpani haina khumli masigi matung makhoi kari tawsige haiduna phamlaga ngahak lairi matamaduta panthoibina aikoi ngasaidagi lakpagi wasu yamna wari
ꯀꯔꯤꯒꯨꯝꯕ ꯈꯔ ꯆꯥꯔꯒ ꯑꯩꯈꯣꯏ ꯃꯈꯥ ꯇꯥꯅ ꯈꯟꯅꯕꯅ ꯍꯦꯟꯅ ꯐꯒꯅꯤ꯫ ꯑꯗꯨꯝꯅ ꯍꯥꯏꯔꯛꯄꯗ ꯃꯈꯣꯏꯅ ꯍꯣꯏ ꯑꯗꯨꯅ ꯐꯒꯗꯕ ꯃꯥꯜꯂꯤ ꯍꯥꯏꯗꯨꯅ ꯃꯈꯣꯏꯅ ꯀꯔꯤꯒꯨꯝꯕ ꯈꯔ ꯆꯥꯕ ꯊꯛꯄ ꯇꯧꯅꯕ ꯁꯦꯝ ꯁꯥꯔꯤ꯫ ꯑꯗꯨꯝꯅ ꯁꯦꯝ ꯁꯥꯔꯤꯉꯩ ꯃꯇꯝ ꯑꯗꯨꯗ ꯍꯣꯗꯨꯅ ꯂꯩꯔꯤꯕ ꯆꯥꯎꯔꯕ ꯁꯨꯔꯨꯡꯒꯤ ꯃꯈꯨꯜꯁꯤꯡ ꯑꯗꯨꯗꯒꯤ ꯀꯔꯤꯅꯣ ꯈꯪꯗꯕ ꯈꯣꯟꯖꯦꯜ ꯈꯔ ꯉꯪꯕꯒꯤ ꯃꯈꯣꯜ ꯇꯥꯔꯤ꯫ ꯑꯗꯨꯒ ꯌꯣꯠ ꯃꯁꯦꯟ ꯈꯦꯠꯅꯕꯒꯤ ꯃꯈꯣꯜꯗ ꯀꯦꯔꯦꯛ ꯂꯥꯎꯕ ꯃꯈꯣꯜ ꯑꯃꯨꯛꯁꯨ ꯇꯥꯔꯤ꯫ ꯑꯗꯨꯅ ꯀꯦꯔꯦꯛ ꯀꯦꯔꯦꯛ ꯂꯥꯎꯈꯤꯕꯒꯤ ꯃꯈꯣꯜꯁꯤꯡ ꯌꯥꯝꯅ ꯀꯟꯅ ꯀꯦꯔꯦꯛ ꯂꯥꯎꯅ ꯆꯤꯡꯈꯤꯕꯒꯤ ꯃꯈꯣꯜꯁꯤꯡ ꯇꯥꯔꯤꯕꯗꯨ ꯀꯅꯥꯒꯨꯝꯕ ꯈꯔ ꯊꯥꯡ ꯌꯥꯅꯔꯤꯕ꯭ꯔꯥ ꯍꯥꯏꯗꯨꯅ ꯃꯈꯣꯏꯅ ꯈꯜꯂꯤꯕꯅꯤ꯫ ꯐꯛꯂꯥꯡ ꯑꯁꯤꯗ ꯌꯦꯠꯂꯤꯕ ꯑꯃꯥꯏꯕꯁꯤꯡ ꯑꯁꯤꯅ ꯇꯧꯔꯤꯕ ꯊꯕꯛꯁꯤꯡ ꯑꯁꯤ ꯀꯔꯤ ꯊꯕꯛꯅꯣ? ꯑꯗꯨꯒ ꯍꯧꯖꯤꯛꯁꯨ ꯃꯈꯣꯏ ꯁꯨꯔꯨꯡ ꯑꯁꯤꯒꯤ ꯃꯅꯨꯡꯗ ꯂꯩꯔꯤꯕ ꯖꯥꯠꯂꯥ ꯍꯥꯏꯗꯨꯅ ꯈꯟꯅꯔꯤꯕꯅꯤ꯫ ꯑꯁꯨꯝꯅ ꯃꯈꯣꯏ ꯀꯔꯤꯒꯨꯝꯕ ꯈꯔ ꯆꯥꯕ ꯊꯛꯄ ꯇꯧꯔꯕ ꯃꯇꯨꯡ ꯂꯩꯔꯤꯕ ꯁꯨꯔꯨꯡꯁꯤꯡ ꯑꯁꯤꯗ ꯄꯨꯂꯞ ꯆꯪꯂꯕꯗꯤ ꯃꯇꯝ ꯃꯥꯡꯂꯒꯅꯤ꯫ ꯑꯗꯨꯅ ꯑꯩꯈꯣꯏ ꯑꯍꯨꯝ ꯈꯥꯏꯗꯣꯛꯅꯔꯒ ꯆꯠꯂꯁꯤ ꯍꯥꯏꯗꯨꯅ ꯃꯈꯣꯏ ꯑꯍꯨꯝ ꯈꯥꯏꯗꯣꯛꯅꯔꯤ꯫ ꯔꯣꯃꯤ, ꯔꯦꯅꯨꯕꯂꯥ ꯑꯃꯗꯤ ꯄꯥꯟꯊꯣꯏꯕꯤ ꯑꯗꯨꯒ ꯑꯖꯤꯠ, ꯑꯃꯔꯖꯤꯠ ꯑꯃꯗꯤ ꯍꯦꯂꯦꯅꯥ ꯃꯈꯣꯏ ꯑꯍꯨꯝ ꯑꯃꯒ ꯇꯧꯗꯨꯅ ꯃꯈꯣꯏ ꯑꯍꯨꯝ ꯈꯥꯏꯗꯣꯛꯅꯔꯒ ꯁꯨꯔꯨꯡ ꯇꯣꯉꯥꯟꯅ ꯆꯪꯕ ꯍꯧꯔꯛꯈꯤ꯫ ꯃꯇꯝ ꯑꯗꯨꯗ ꯑꯃꯔꯖꯤꯠ, ꯑꯖꯤꯠ ꯑꯃꯗꯤ ꯍꯦꯂꯦꯅꯥ ꯃꯈꯣꯏ ꯑꯍꯨꯝꯅ ꯆꯪꯂꯤꯕ ꯁꯨꯔꯨꯡ ꯑꯗꯨꯗꯤ ꯌꯥꯝꯅ ꯅꯝꯊꯤꯕ ꯃꯅꯝ ꯑꯃ ꯅꯝꯕ ꯍꯧꯔꯛꯈꯤ꯫ ꯋꯥꯔꯤ ꯑꯁꯤꯒꯤ 6ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫